ꯐꯅ ꯀꯨꯏꯅ ꯂꯩꯅꯔꯕ ꯃꯇꯨꯡ ꯁꯅꯥꯊꯣꯏꯅ ꯋꯥ ꯍꯧꯗꯣꯔꯛꯏ꯫ "ꯁꯨꯃꯥꯏꯅ ꯃꯪꯂꯒ ꯂꯩꯗꯧ ꯁꯔꯨꯛ, ꯅꯈꯣꯏꯅ ꯍꯥꯏꯔꯤꯕ ꯑꯃꯥꯏꯕꯤ ꯂꯤꯛꯂꯥꯏ ꯍꯥꯏꯕ ꯑꯗꯨꯒꯤ ꯃꯔꯝꯗ ꯈꯪꯅꯕ ꯍꯥꯟꯅ ꯍꯣꯠꯅꯁꯤ꯫ ꯀꯌꯥꯃꯨꯛ ꯇꯧꯕ ꯉꯝꯕ ꯅꯨꯄꯤꯅꯣ ꯌꯦꯡꯊꯣꯛꯂꯒ, ꯏꯃꯥ ꯑꯌꯤꯡꯕꯤꯅ ꯇꯦꯡꯕꯥꯡꯉꯨ ꯌꯥꯗ꯭ꯔꯕꯁꯨ ꯑꯇꯣꯞꯄ ꯑꯍꯩꯕ ꯊꯤꯕꯗꯤ ꯀꯔꯤ ꯀꯥꯏ?" ꯇꯌꯥꯜ, ꯄꯥꯔꯤ ꯂꯦꯝꯕ ꯃꯨꯟꯅ ꯌꯦꯡꯅꯩ꯫ ꯋꯥꯈꯜ ꯑꯃ ꯈꯪꯂꯥꯛ ꯂꯥꯛꯄꯒꯨꯝ ꯇꯧꯏ꯫ ꯂꯤꯛꯂꯥꯏꯕꯨ ꯀꯅꯥꯅꯣ ꯀꯔꯤꯅꯣ ꯊꯤꯗꯣꯛꯂꯒ ꯑꯇꯣꯞꯄ ꯄꯥꯝꯕꯩ ꯊꯤꯕ ꯅꯠꯇ꯭ꯔꯒ ꯑꯌꯤꯡꯕꯤꯕꯨ ꯃꯈꯣꯡ ꯀꯣꯟꯗꯨꯅ ꯍꯥꯏꯖꯕ ꯄꯥꯝꯕꯩ ꯑꯅꯤꯁꯤ ꯍꯧꯖꯤꯛ ꯍꯧꯖꯤꯛ ꯃꯈꯣꯏꯗ ꯂꯩꯔꯤ꯫ ꯑꯌꯤꯡꯕꯤꯁꯨ ꯃꯍꯥꯛꯀꯤ ꯂꯥꯏꯁꯪ ꯑꯗꯨꯕꯨ ꯊꯧꯅꯤ ꯄꯔꯩ ꯆꯦꯠꯅ ꯈꯨꯔꯨꯝꯖꯔꯤ꯫ "ꯏꯃꯥ ꯏꯕꯦꯝꯃ, ꯅꯆꯥꯅ ꯃꯇꯝ ꯈꯔ ꯊꯧꯒꯜ ꯐꯪꯕ ꯉꯝꯖꯗ꯭ꯔꯕꯁꯨ, ꯏꯃꯥꯒꯤ ꯅꯐꯝꯗ ꯁꯤꯟꯅꯖꯔꯝꯂꯤꯕ ꯃꯁꯤꯃꯇꯪꯗꯤ ꯏꯃꯥꯅ ꯊꯧꯖꯥꯜꯕꯤꯌꯨ꯫ ꯑꯃꯨꯛ ꯍꯟꯅ ꯑꯁꯤꯒꯨꯝꯕ ꯊꯧꯅꯤ ꯄꯔꯩ ꯏꯃꯥꯒꯤ ꯅꯐꯝꯗꯗꯤ ꯅꯤꯖꯔꯛꯑꯔꯣꯏ꯫ ꯅꯆꯥ ꯆꯠꯆꯔꯨꯈꯤꯒꯦ꯫ ꯇꯦꯛꯇ ꯀꯥꯏꯗ ꯑꯐꯕ ꯉꯥꯛꯇ ꯄꯤꯅꯕꯤꯌꯨꯀꯣ ꯏꯃꯥ ꯏꯕꯦꯝꯃ꯫" ꯑꯁꯨꯝꯅ ꯊꯧꯅꯤꯖꯔꯝꯂꯒ ꯑꯌꯤꯡꯕꯤ ꯃꯄꯨꯔꯣꯏꯕ ꯁꯅꯥꯍꯜꯅ ꯊꯤꯟꯕꯤꯕ ꯆꯠꯈꯤꯔꯝꯃꯤ꯫ ꯃꯍꯥꯛꯅ ꯆꯠꯈꯤꯕ ꯏꯀꯥꯟ ꯀꯥꯟꯅꯗꯅ ꯅꯨꯡꯁꯥ ꯁꯥꯅ ꯁꯅꯥ ꯑꯇꯤꯌꯥ ꯅꯤꯡꯈꯥꯏꯔꯛꯄꯒꯨꯝ ꯈꯥꯛ ꯂꯥꯎꯔꯛꯏ꯫ ꯄꯤꯔꯛꯂꯤꯕ ꯁꯈꯤꯅꯥ ꯑꯁꯤ ꯂꯤꯛꯂꯥꯏꯗꯤ ꯀꯂꯛ ꯄꯦꯟꯅ ꯃꯣꯃꯣꯟ ꯅꯣꯛꯆꯩ꯫ ꯃꯄꯨꯛꯅꯤꯡꯗ ꯑꯌꯤꯡꯕꯤꯒꯤ ꯊꯧꯅꯤ ꯄꯔꯩ ꯆꯦꯠꯅ ꯂꯥꯠꯆꯔꯤꯕ ꯂꯥꯏꯁꯪ ꯑꯗꯨꯕꯨ ꯁꯤꯡꯅꯕꯒꯨꯝ ꯇꯔꯪ ꯇꯔꯪ ꯃꯤꯠꯃꯥꯡꯗ ꯆꯣꯡꯊꯣꯔꯛꯏ꯫ ꯄꯥꯔꯤ, ꯇꯌꯥꯜ, ꯂꯦꯝꯕ ꯑꯍꯨꯝꯗꯨ ꯒꯥꯔꯤ ꯃꯅꯨꯡꯗꯒꯤ ꯂꯤꯛꯂꯥꯏꯒꯤ ꯊꯣꯡꯒꯥꯜꯗꯨꯕꯨ ꯁꯪꯇ꯭ꯔꯤꯛ ꯌꯦꯡꯂꯒ ꯂꯩ꯫ ꯑꯌꯤꯡꯕꯤꯒꯤ ꯃꯅꯥꯛꯇ ꯃꯤ ꯌꯥꯝꯅ ꯂꯥꯛꯄꯒꯨꯝ ꯂꯤꯛꯂꯥꯏꯒꯤ ꯃꯅꯥꯛꯇꯁꯨ ꯃꯤ ꯃꯌꯥꯝ ꯂꯥꯛꯏ꯫ ꯊꯣꯛꯈꯤꯕꯒ ꯆꯪꯈꯤꯕꯒ ꯉꯥꯏꯍꯥꯛꯇ ꯃꯤ ꯋꯥꯠꯇꯦ ꯊꯣꯡꯒꯥꯜ ꯑꯗꯨ꯫ ꯄꯨꯡ 2-3ꯗꯤ ꯃꯤ ꯆꯣꯏꯊꯣꯛꯇꯅ ꯂꯥꯛꯂꯤꯕ ꯆꯠꯈꯤꯕꯁꯤꯡ ꯑꯗꯨꯕꯨ ꯀꯨꯞꯊꯅ ꯌꯦꯡꯂꯕ ꯃꯇꯨꯡ ꯂꯦꯝꯕꯅ ꯇꯞꯅ ꯍꯥꯏꯔꯛꯏ, "ꯉꯁꯥꯏꯗꯒꯤ ꯌꯦꯡꯕꯗ ꯃꯁꯤ ꯃꯥꯏꯕꯤꯒꯤ ꯃꯌꯨꯝꯗ ꯂꯥꯛꯏꯕ ꯃꯤꯁꯤꯡꯁꯤ ꯁ꯭ꯋꯥꯏꯒꯤ ꯑꯅꯛꯄ ꯂꯩꯀꯥꯏꯁꯤꯒꯤ ꯃꯤꯗꯤ ꯑꯣꯏꯔꯔꯣꯏ꯫" ꯄꯥꯔꯤꯅ, "ꯀꯃꯥꯏ ꯈꯪꯉꯤꯕ ꯅꯪꯗꯤ?" ꯂꯦꯝꯕꯅ, "ꯒꯥꯔꯤ ꯑꯆꯧꯕꯗ ꯃꯁꯥ ꯅꯥꯟꯅ ꯅꯥꯟꯅ ꯃꯤ ꯃꯉꯥ ꯅꯠꯇ꯭ꯔꯒ ꯑꯍꯨꯝꯅꯤ ꯂꯥꯛꯏꯁꯤ꯫ ꯑꯣꯇꯣ ꯑꯣꯏꯅ ꯂꯥꯛꯏꯁꯤꯁꯨ ꯑꯔꯥꯞꯄ ꯂꯝ ꯉꯥꯛꯇꯅꯤ ꯊꯦꯠꯂꯤꯗꯨꯗꯤ꯫ ꯑꯅꯛꯄ ꯁ꯭ꯋꯥꯏꯗꯩ ꯑꯣꯏꯔꯗꯤ ꯈꯣꯡꯅ ꯂꯥꯛꯄꯁꯨ ꯌꯥꯎꯕ ꯌꯥꯏꯅ꯫" ꯇꯌꯥꯜꯅ, "ꯂꯦꯝꯕ, ꯅꯪꯅ ꯍꯥꯏꯔꯤꯗꯨ ꯑꯣꯏꯊꯣꯛꯄ ꯌꯥꯕ ꯂꯩ꯫" ꯄꯥꯔꯤꯗꯨ ꯋꯥꯈꯜ ꯍꯥꯏꯔꯞ ꯈꯜꯂꯤ, ꯑꯗꯨꯒ, "ꯑꯗꯨꯗꯤ ꯂꯩꯀꯥꯏꯒꯤ ꯃꯤꯅ ꯃꯥꯕꯨ ꯌꯥꯗꯕ ꯑꯃ, ꯌꯥꯔꯕꯗꯤ ꯃꯈꯣꯏꯁꯨ ꯌꯦꯡꯕ ꯂꯥꯛꯐꯝ ꯊꯣꯛꯏ꯫ ꯏꯃꯥ ꯑꯌꯤꯡꯕꯤꯒꯤꯗꯤ ꯂꯩꯀꯥꯏꯁꯨ ꯍꯨꯞꯇꯨꯅ ꯂꯩ꯫ ꯉꯥꯏꯍꯥꯛꯇ ꯋꯥꯠꯇꯦ꯫ ꯃꯁꯤꯅ ꯇꯥꯛꯄꯗꯤ ꯃꯈꯣꯏ ꯑꯍꯨꯝꯗꯨ ꯄꯨꯂꯞ ꯄꯨꯟꯅ ꯑꯣꯟꯁꯤꯟꯅꯔꯒ ꯂꯩꯀꯥꯏꯒꯤ ꯂꯩꯔꯤꯕ ꯃꯤꯑꯣꯏꯁꯤꯡꯁꯤꯅ ꯃꯍꯥꯛꯀꯤ ꯊꯕꯛ ꯊꯧꯔꯝꯕꯨ ꯑꯃꯠꯇ ꯌꯥꯗꯕ ꯑꯃ꯫ ꯂꯦꯝꯕꯅ, "ꯇꯌꯥꯜ, ꯒꯥꯔꯤ ꯃꯅꯤꯡ ꯍꯜꯂꯨ꯫ ꯃꯐꯝ ꯆꯥꯕ ꯌꯦꯡꯂꯒ ꯒꯥꯔꯤꯁꯤ ꯊꯅꯝꯂꯒꯅꯦ, ꯃꯁꯤ ꯅꯨꯄꯤꯁꯤ ꯃꯤꯡ ꯄꯟꯅꯤꯡꯗꯕꯤꯁꯤ ꯑꯁꯤꯒꯤ ꯃꯔꯝꯗ ꯈꯪꯗꯣꯛꯇꯕ ꯌꯥꯗꯦ꯫ ꯂꯥꯎ꯫ ꯑꯁ, ꯀꯣꯛ ꯃꯅꯤꯡ ꯍꯜꯂꯨꯅꯦ꯫" ꯍꯥꯏꯕꯒ ꯇꯧꯕꯒ ꯅꯪꯗ꯭ꯔꯗꯤ ꯌꯥꯗꯕꯩ ꯃꯑꯣꯡꯗꯅꯤ ꯂꯦꯝꯕꯅ ꯍꯥꯏꯔꯛꯏꯁꯤ꯫ ꯇꯌꯥꯜꯁꯨ ꯇꯍꯥ ꯇꯍꯥ ꯒꯥꯔꯤꯗꯨ ꯐꯠ ꯃꯅꯤꯡ ꯍꯜꯂꯤ꯫ ꯑꯗꯨꯒ ꯃꯐꯝ ꯆꯥꯅ ꯈꯥꯝꯂꯝꯂꯒ ꯃꯥꯛꯁ ꯑꯃꯨꯕ ꯑꯃꯃꯝ ꯎꯞꯁꯤꯜꯂꯒ ꯇꯞꯅ ꯃꯤꯔꯛ ꯅꯥꯂꯛ ꯌꯦꯡꯂꯒ ꯒꯥꯔꯤꯗꯒꯤ ꯀꯨꯝꯊꯔꯛꯏ꯫ ꯃꯈꯣꯏ ꯑꯍꯨꯝꯅ ꯑꯅꯛꯄ ꯌꯨꯝꯁꯤꯡꯗꯨ ꯀꯔꯝꯕꯗ ꯆꯪꯁꯤꯒꯦ ꯈꯜꯂꯒ ꯌꯦꯡꯉꯤ꯫ ꯄꯥꯔꯤꯅ, "ꯂꯥꯎ, ꯑꯁꯤ ꯌꯨꯝꯁꯦ ꯆꯪꯁꯦ꯫ ꯌꯦꯡꯕꯗ ꯏꯅꯥꯞ ꯅꯥꯞꯄꯦ꯫ ꯌꯨꯝ ꯋꯥꯡꯗ꯭ꯔꯁꯨ ꯃꯤꯔꯣꯜ ꯇꯥꯕ ꯃꯤ ꯉꯥꯛꯇ ꯂꯩꯔꯝꯒꯗꯧꯕ ꯃꯥꯟꯗ꯭ꯔꯣ?" ꯇꯌꯥꯜꯅ, "ꯗꯣꯛꯇꯔ ꯍꯅꯨꯕ, ꯈꯪꯈ꯭ꯔꯦ, ꯈꯪꯈ꯭ꯔꯦ꯫ ꯗꯥꯎ ꯌꯦꯡꯉꯁꯤ꯫" ꯂꯦꯝꯕꯅ, "ꯍꯦ ꯇꯥꯏꯕꯪ ꯃꯄꯨ, ꯗꯥꯎ ꯌꯥꯍꯟꯕꯤꯌꯨꯀꯣ꯫ ꯇꯦꯛꯅꯣꯂꯣꯖꯤꯒꯤ ꯃꯇꯝꯁꯤꯗ ꯚꯨꯠ ꯍꯣ ꯂꯥꯏ ꯍꯣ ꯃꯊꯣꯡ ꯃꯔꯝ ꯑꯝꯇ ꯈꯪꯗ꯭ꯔꯦ꯫ ꯀꯔꯝ ꯍꯥꯏꯅꯅꯣ ꯑꯣꯟꯊꯣꯛꯅ ꯈꯪꯉꯦꯗꯀꯣ, ꯂꯥꯏ ꯁꯥꯟꯅꯕ, ꯚꯨꯠ ꯁꯥꯟꯅꯕ ꯍꯥꯏꯔꯤꯁꯦ꯫" ꯇꯌꯥꯜꯅ, "ꯄꯛꯆꯔꯅꯤ꯫ ꯅꯪꯅ ꯁꯥꯟꯅꯔꯗꯤ ꯏꯕꯣ, ꯅꯌꯥꯡ ꯈꯨꯀꯪꯗꯨꯒ ꯁꯨꯔꯨꯞ ꯋꯥꯏꯔꯨꯞ ꯆꯥꯗ꯭ꯔꯤꯗꯨꯒ ꯃꯥꯏꯕꯅꯤ ꯀꯥꯏꯅ ꯅꯀꯣꯛꯇ ꯀꯣꯛ ꯌꯦꯠꯀ ꯌꯦꯠꯁꯤꯜꯂꯒ ꯈꯨꯗꯩꯒ ꯁꯦꯠꯇꯅ ꯐꯖꯔꯅꯤ꯫" ꯄꯥꯔꯤꯅ, "ꯁꯛꯇꯥꯃꯛꯅ ꯃꯊꯨꯟ ꯏꯁꯨꯝ ꯁꯨꯝꯈꯩ, ꯄꯣꯛꯈꯥꯏꯕꯤꯅꯤ ꯃꯥꯜꯂꯤꯁꯦ꯫ ꯅꯪꯒ ꯇꯤꯟꯅꯕꯁꯦ ꯇꯟꯁꯤꯜꯂꯛꯑꯕꯅꯤ꯫ ꯃꯤꯅ ꯒꯨꯂꯤ ꯆꯥꯕ꯭ꯔꯥ, ꯐꯣꯔ ꯀꯥꯞꯄ꯭ꯔꯥ ꯇꯣꯏꯅ ꯍꯪꯉꯕꯅꯤ꯫" ꯂꯦꯝꯕꯅ, "ꯍꯣ ꯆꯥꯏꯌꯦ, ꯀꯥꯞꯄꯦ ꯍꯥꯏꯌꯨ ꯌꯥꯗ꯭ꯔꯣ? ꯑꯩꯅ ꯀꯪꯅꯤꯡꯗꯅ ꯀꯪꯕ꯭ꯔꯣ ꯑꯁꯤꯕꯨ, ꯍꯥ? ꯌꯥꯗꯕꯩꯅꯤ, ꯌꯥꯗꯕꯩꯅꯤ꯫ ꯆꯥꯗ꯭ꯔꯁꯨ ꯌꯥꯗ꯭ꯔꯦ, ꯆꯥꯔꯁꯨ ꯌꯥꯗ꯭ꯔꯦ꯫ ꯇꯨꯝꯃꯁꯨ ꯌꯥꯗ꯭ꯔꯦ, ꯇꯨꯝꯗ꯭ꯔꯁꯨ ꯌꯥꯗ꯭ꯔꯦ꯫ ꯏꯗ ꯌꯥꯎꯔꯛꯑꯕꯅꯦ, ꯌꯥꯎꯔꯛꯑꯕ꯫ ꯀꯩ ꯊꯣꯛꯑꯦꯅ ꯉꯥꯡꯖ ꯁꯥꯏꯅꯣ ꯈꯪꯗꯦ꯫" ꯑꯍꯨꯝꯗꯨ ꯉꯥꯡꯅ ꯉꯥꯡꯅ ꯆꯪꯂꯛꯄꯅ ꯌꯨꯝ ꯑꯗꯨꯒꯤ ꯃꯥꯡꯒꯣꯜꯗ ꯆꯍꯤ 50-60 ꯑꯅꯤꯁꯤꯒꯤ ꯃꯔꯛꯇ ꯂꯩꯒꯗꯕ ꯃꯇꯩ ꯃꯅꯥꯎ ꯋꯥꯔꯤ ꯁꯥꯟꯅꯗꯨꯅ ꯂꯩꯔꯝꯃꯤ꯫ ꯃꯈꯣꯏ ꯑꯍꯨꯝꯕꯨ ꯎꯕꯗ ꯑꯁꯨꯝꯅ ꯍꯪꯉꯛꯏ꯫ ꯅꯨꯄꯥꯗꯨꯅ, "ꯏꯕꯨꯡꯉꯣ, ꯅꯈꯣꯏ ꯑꯍꯨꯝꯗꯤ ꯀꯅꯥ ꯀꯅꯥꯅꯣ? ꯀꯅꯥ ꯍꯪꯕꯅꯣ ꯅꯈꯣꯏꯕꯨ?" ꯂꯦꯝꯕꯅ, "ꯈꯨꯔꯥ꯫" "ꯍꯣꯏꯃꯥ!" ꯈꯪꯄ꯭ꯔꯦꯛ ꯈꯪꯉꯤ꯫ ꯅꯥꯀꯟꯗꯒꯤ ꯍꯨꯏꯖꯥꯎ ꯑꯃꯅ ꯀꯟꯅ ꯈꯣꯡꯉꯛꯄꯗꯒꯤ ꯑꯍꯨꯝꯗꯨ ꯃꯆꯤ ꯑꯃꯗ ꯄꯨꯂꯞ ꯇꯥꯁꯤꯜꯂꯒ ꯂꯩ꯫ ꯃꯇꯩ ꯃꯅꯥꯎ ꯑꯅꯤꯗꯨꯅ ꯍꯨꯏ ꯑꯗꯨꯕꯨ ꯈꯥꯝꯖꯤꯜꯂꯒ, ꯅꯨꯄꯤꯗꯨꯅ, "ꯂꯥꯎ, ꯂꯥꯎ, ꯐꯝꯃꯨ, ꯐꯝꯃꯨ꯫" ꯂꯦꯝꯕꯅ, "ꯏꯅꯦ, ꯏꯁꯤꯡ ꯈꯛꯇ ꯍꯥꯟꯅ ꯊꯛꯆꯒꯦꯕ꯫" "ꯍꯣꯏ, ꯍꯣꯏ, ꯅꯪ ꯈꯥꯇꯣꯟꯒ ꯋꯥꯔꯤ ꯁꯥꯟꯅꯔꯝꯃꯨ꯫" ꯅꯨꯄꯤ ꯑꯗꯨ ꯏꯁꯤꯡ ꯂꯧꯊꯣꯛꯄ ꯆꯪꯈꯤ꯫ ꯅꯨꯄꯥ ꯑꯗꯨꯅ ꯇꯞꯅ ꯍꯪꯉꯛꯏ, "ꯏꯆꯥ ꯑꯍꯨꯝꯕꯨ ꯀꯅꯥ ꯊꯤꯔꯛꯄꯅꯣ? ꯑꯩꯈꯣꯏ ꯂꯩꯀꯥꯏ ꯑꯁꯤꯒꯤ ꯃꯤꯗꯤ ꯃꯥꯟꯗꯦ, ꯑꯃꯨꯛꯇ ꯎꯗ꯭ꯔꯤ꯫ ꯃꯄꯥꯟ ꯂꯝꯗꯒ ꯂꯩꯔꯨꯕꯒꯤ ꯑꯩꯅ ꯎꯗ꯭ꯔꯤꯕ ꯑꯣꯏꯖꯥꯠꯂꯥ? ꯅꯈꯣꯏꯗꯤ ꯑꯩꯕꯨ ꯈꯪꯕ꯭ꯔꯣ?" ꯗꯌꯥꯜꯅ, "ꯈꯪꯖꯗ꯭ꯔꯤ ꯈꯨꯔꯥ, ꯑꯩꯈꯣꯏ ꯑꯍꯨꯝ ꯁ꯭ꯋꯥꯏꯗꯒꯤꯁꯨ ꯅꯠꯇꯦ꯫ ꯃꯤ ꯑꯃꯒꯤ ꯃꯔꯝꯗ ꯁꯨꯝ ꯊꯤꯖꯔꯛꯄꯅꯤ꯫ ꯑꯥꯗ ꯈꯪꯕ ꯉꯝꯗꯕꯗꯒꯤ ꯈꯨꯔꯥ ꯍꯣꯏꯗ ꯍꯥꯟꯅ ꯍꯪꯒꯦ ꯍꯥꯏꯗꯨꯅ ꯆꯪꯖꯔꯛꯄꯅꯤ꯫" ꯑꯁꯨꯝꯅ ꯍꯥꯏꯅꯔꯤꯉꯩ ꯅꯨꯄꯤ ꯑꯗꯨꯅ ꯏꯁꯤꯡ ꯄꯨꯊꯣꯔꯛꯇꯨꯅ ꯄꯤꯔꯔꯦ꯫ ꯂꯦꯝꯕꯅ ꯏꯁꯤꯡ ꯊꯛꯄ ꯍꯦꯛ ꯂꯣꯏꯕꯒ ꯅꯨꯄꯤ ꯑꯗꯨꯅ ꯍꯪꯉꯛꯏ, "ꯍꯧꯖꯤꯛꯀꯤꯗꯨꯕꯨ ꯃꯤ ꯍꯪꯕ ꯂꯥꯛꯄꯅꯦ ꯍꯥꯏꯕ ꯅꯠꯇ꯭ꯔꯣ?" ꯄꯥꯔꯤꯅ, "ꯑꯧ, ꯃꯥꯅꯦ ꯏꯅꯦ꯫" ꯅꯨꯄꯥꯗꯨꯅ, "ꯀꯅꯥꯅꯣ ꯅꯣꯏꯅ ꯍꯪꯅꯤꯡꯂꯤꯕꯁꯤꯅ? ꯑꯩꯈꯣꯏ ꯁ꯭ꯋꯥꯏꯗꯒꯤꯔꯣ? ꯃꯃꯤꯡ ꯃꯊꯥꯅ ꯀꯔꯤ ꯀꯧꯕ?" ꯃꯈꯣꯏ ꯑꯍꯨꯝꯗꯨ ꯍꯥꯏꯗꯣꯛꯄ ꯄꯥꯛꯅ ꯉꯝꯖꯗꯦ꯫ ꯐꯠ ꯐꯠ ꯌꯦꯡꯅꯩ꯫ ꯃꯇꯩ ꯃꯅꯥꯎ ꯑꯅꯤꯗꯨꯁꯨ ꯌꯦꯡꯅꯩ꯫ ꯅꯨꯄꯤꯗꯨꯅ, "ꯍꯩꯃꯥ, ꯅꯈꯣꯏꯕꯨ ꯍꯥꯏꯗꯣꯛꯄ ꯆꯤꯡꯅꯔꯕꯣ?" ꯅꯨꯄꯥꯗꯨꯅ ꯑꯃꯨꯛ ꯍꯪꯉꯛꯏ, "ꯍꯥꯏꯔꯣꯅꯦ, ꯍꯥꯏꯔꯣꯅꯦ꯫" ꯑꯍꯨꯝꯗꯨ ꯅꯪ ꯍꯥꯏꯌꯨ, ꯅꯪ ꯍꯥꯏꯌꯨ ꯍꯥꯏꯕꯒꯤ ꯃꯇꯥꯒꯨꯝ ꯏꯟꯅꯩ꯫ ꯃꯇꯝ ꯊꯦꯡꯊꯈꯤꯅꯤ ꯈꯜꯂꯛꯄꯗꯒꯤ ꯗꯌꯥꯜꯗꯨ ꯃꯥ ꯑꯣꯏꯅ ꯍꯪꯂꯛꯏ, "ꯈꯨꯔꯥ, ꯏꯅꯦ, ꯑꯁꯤꯗꯒꯤ ꯃꯅꯤꯡ ꯑꯣꯏꯔꯞꯅ ꯆꯪꯁꯤꯜꯂꯒ ꯂꯩꯕꯤ ꯑꯃꯥꯏꯕꯤ ꯂꯤꯛꯂꯥꯏ ꯍꯥꯏꯁꯦ, ꯃꯁꯤꯒꯤ ꯃꯔꯝꯗ ꯈꯤꯇ ꯈꯪꯖꯕ ꯌꯥꯒꯗ꯭ꯔꯥ?" ꯃꯇꯩ ꯃꯅꯥꯎ ꯑꯅꯤꯗꯨ ꯁꯨꯛꯇꯛ ꯇꯧꯔꯛꯏ꯫ ꯗꯌꯥꯜ ꯋꯥ ꯉꯥꯡꯂꯝꯕꯗꯒꯤ ꯆꯞ ꯂꯦꯞꯄꯤ꯫ ꯃꯇꯩ ꯃꯅꯥꯎ ꯑꯅꯤꯗꯨꯁꯨ ꯃꯈꯣꯏ ꯑꯍꯨꯝꯕꯨ ꯆꯤꯡꯅꯅ ꯌꯦꯡꯉꯛꯏ꯫ ꯑꯗꯨꯒ ꯅꯨꯄꯥꯗꯨꯅ, "ꯀꯔꯤꯒꯤꯅꯣ ꯄꯥꯈꯪ ꯃꯆꯥ ꯅꯈꯣꯏꯅ ꯃꯍꯥꯛꯀꯤ ꯃꯔꯝꯗ ꯍꯪꯂꯤꯕꯗꯤ?" ꯅꯨꯄꯤꯗꯨꯅ, "ꯅꯈꯣꯏꯒꯤꯁꯦ ꯀꯔꯤ ꯃꯔꯝꯒꯤ ꯍꯪꯂꯤꯕꯅꯣ? ꯃꯔꯤ ꯃꯈꯣꯡ ꯆꯨꯝꯅ ꯍꯥꯏꯌꯨ, ꯅꯠꯇ꯭ꯔꯕꯗꯤ ꯑꯩꯈꯣꯏ ꯀꯔꯤꯁꯨ ꯍꯥꯏꯕ ꯉꯝꯃꯣꯏ꯫" ꯅꯨꯄꯥꯗꯨꯅ, "ꯑꯉꯛꯄꯅꯤ, ꯄꯥꯈꯪ ꯃꯆꯥ ꯅꯈꯣꯏꯅꯕꯨ ꯑꯐ ꯅꯨꯡꯉꯥꯏꯒꯤ ꯃꯔꯝꯗ ꯍꯪꯒꯗ꯭ꯔꯥ ꯈꯜꯂꯨꯔꯒ, ꯅꯠꯇꯦ, ꯅꯈꯣꯏꯕꯨ ꯅꯨꯄꯤ ꯅꯍꯥꯕꯨ ꯁꯥꯟꯅꯕ, ꯏꯃꯨꯡ ꯃꯅꯨꯡꯅ ꯋꯥꯔꯛꯄ ꯉꯝꯗꯕ ꯃꯆꯥ ꯃꯁꯨꯔꯣ? ꯑꯩꯈꯣꯏ ꯁꯤꯗ ꯄ꯭ꯔꯞ ꯄ꯭ꯔꯞ ꯆꯪꯁꯤꯜꯂꯛꯑꯒ, ꯍꯩ, ꯑꯩꯈꯣꯏ ꯀꯩꯝꯇ ꯈꯪꯗꯦ, ꯑꯇꯣꯞꯄ ꯀꯅꯥꯗꯅꯣ ꯍꯪꯉꯨꯔꯣ ꯆꯠꯂꯣ꯫ ꯃꯆꯣꯡ ꯄꯥꯡ ꯅꯥꯏꯗꯕ ꯍꯧꯖꯤꯛꯀꯥꯟ ꯑꯉꯥꯡꯁꯤꯡꯁꯦ ꯖꯥꯠ ꯖꯥꯠꯅꯤꯀꯣ꯫" ꯂꯦꯝꯕꯗꯨ ꯈꯪꯍꯧꯗꯦ, ꯅꯨꯄꯥ ꯑꯗꯨꯒꯤ ꯃꯅꯥꯛꯇ ꯆꯪꯁꯤꯜꯂꯒ ꯃꯈꯨꯠ ꯄꯥꯏꯔꯒ ꯐꯝꯃꯤ꯫ ꯑꯗꯨꯒ, "ꯈꯨꯔꯥ, ꯑꯩꯈꯣꯏꯕꯨ ꯑꯗꯨꯃꯥꯏꯅ ꯂꯥꯟꯅ ꯂꯧꯕꯤꯒꯅꯨ꯫ ꯑꯩꯈꯣꯏ ꯑꯍꯨꯝ ꯑꯗꯨꯒꯨꯝꯕ ꯐꯠꯇꯕ ꯊꯕꯛ ꯇꯧꯕ ꯑꯃꯠꯇ ꯅꯠꯆꯗꯦ꯫ ꯊꯃꯣꯏ ꯁꯦꯡꯅ ꯍꯥꯏꯖꯔꯕꯗ, ꯍꯝꯆꯠ ꯍꯝꯕꯣꯏꯅꯔꯕ, ꯁꯤꯒꯅꯤ ꯍꯤꯡꯒꯅꯤ ꯈꯪꯗ꯭ꯔꯕ ꯃꯔꯨꯞ ꯑꯃꯒꯤ ꯄꯨꯟꯁꯤꯒꯤꯗꯃꯛꯇꯅꯤ ꯑꯩꯈꯣꯏꯅ ꯂꯥꯛꯆꯔꯤꯕꯁꯤ꯫" ꯑꯁꯨꯝꯅ ꯃꯄꯤ ꯏꯔꯥ ꯆꯦꯟꯅ ꯅꯣꯡꯗꯥꯏꯔꯦꯝꯕꯒꯤ ꯍꯧꯖꯤꯛ ꯑꯣꯏꯔꯤꯕ ꯐꯤꯕꯝꯗꯨ ꯊꯃꯣꯏ ꯁꯦꯡꯅ ꯇꯝꯖꯔꯛꯏ꯫ ꯂꯦꯝꯕꯅ, "ꯈꯨꯔꯥꯒ ꯏꯅꯦꯒꯅ ꯑꯈꯪꯕ ꯂꯩꯔꯕꯗꯤ ꯈꯖꯤꯛꯇ ꯍꯥꯏꯕꯤꯌꯨꯕ꯫ ꯑꯩꯈꯣꯏ ꯎꯄꯥꯏ ꯂꯩꯃꯟꯗ꯭ꯔꯕꯗꯒꯤ ꯃꯑꯣꯡ ꯃꯑꯣꯡ ꯌꯦꯡꯕ ꯍꯧꯖꯔꯛꯑꯕꯅꯤ꯫" ꯃꯇꯩ ꯃꯅꯥꯎ ꯑꯅꯤꯗꯨꯁꯨ ꯄꯥꯛꯅ ꯍꯥꯏꯗꯣꯛꯎ ꯌꯥꯗꯦ꯫ ꯑꯗꯨꯕꯨ ꯃꯈꯣꯏ ꯑꯍꯨꯝꯅ ꯅꯤꯡꯉꯥꯏ ꯇꯧꯃꯟꯕꯗꯒꯤ ꯑꯔꯣꯏꯕꯗ ꯅꯨꯄꯤ ꯑꯗꯨꯅ ꯇꯞꯅ ꯅꯨꯡꯁꯤꯅ ꯍꯥꯏꯔꯛꯏ, "ꯏꯆꯥꯁꯥ, ꯅꯈꯣꯏ ꯑꯍꯨꯝꯅ ꯅꯤꯡꯉꯥꯏ ꯇꯧꯕꯁꯦ ꯃꯇꯝ ꯑꯃꯗ ꯑꯩꯈꯣꯏꯒꯤꯁꯨ ꯏꯆꯥ ꯂꯩꯔꯝꯃꯤ꯫ ꯃꯍꯥꯛꯅ ꯅꯤꯡꯉꯥꯏ ꯇꯧꯕꯒꯨꯝ ꯊꯃꯣꯏꯁꯦ ꯄꯨꯕ ꯉꯝꯗꯦꯅꯦꯍꯦ꯫" ꯃꯄꯤꯗꯨ ꯃꯔꯤꯛ ꯑꯃ ꯑꯅꯤ ꯆꯦꯟꯊꯔꯛꯏ꯫ ꯄꯥꯔꯤꯅ, "ꯏꯅꯦꯒꯤ ꯏꯆꯥꯗꯨꯗꯤ ꯀꯗꯥꯏꯗ ꯆꯠꯈ꯭ꯔꯒꯦ?" ꯅꯨꯄꯥꯗꯨꯅ ꯈꯨꯝꯃꯛꯏ, "ꯆꯍꯤ 1ꯒꯤ ꯃꯃꯥꯡꯗ ꯂꯩꯈꯤꯗ꯭ꯔꯦ꯫ ꯐꯤꯔꯣꯏ ꯂꯣꯏꯈꯤꯕ ꯊꯥꯕꯨꯝ ꯑꯃ ꯍꯦꯟꯗꯣꯔꯛꯄꯗꯃꯛ ꯉꯥꯏꯔꯤ꯫ ꯅꯈꯣꯏꯒꯨꯝꯕꯅꯤ꯫ ꯏꯆꯥꯁꯥ, ꯅꯈꯣꯏꯅ ꯍꯪꯂꯤꯕ ꯑꯃꯥꯏꯕꯤ ꯑꯁꯦ ꯑꯩꯈꯣꯏꯒꯤ ꯂꯩꯀꯥꯏ ꯑꯁꯤꯗ ꯍꯥꯟꯅꯗꯒꯤ ꯂꯩꯔꯛꯄ ꯅꯠꯇꯦ꯫ ꯆꯍꯤ 7-8ꯒꯤ ꯃꯃꯥꯡꯗ ꯃꯐꯝ ꯑꯁꯤꯗ ꯏꯪꯈꯣꯜ ꯂꯩꯗꯨꯅ ꯍꯣꯡꯂꯛꯈꯤꯕꯅꯤ꯫ ꯃꯍꯥꯛꯀꯤ ꯃꯄꯨꯔꯣꯏꯕꯗꯨ ꯊꯕꯛ ꯑꯆꯧꯕ ꯑꯃ ꯇꯧꯏ ꯍꯥꯏꯕ ꯑꯁꯤꯃꯗꯤ ꯈꯪꯏ, ꯑꯗꯨꯕꯨ ꯀꯔꯤ ꯊꯕꯛꯅꯣꯗꯤ ꯈꯪꯗꯦ꯫ ꯌꯨꯝꯗꯁꯨ ꯄꯥꯛꯅ ꯂꯩꯕ ꯎꯗꯦ꯫ ꯃꯆꯥꯁꯤꯡꯁꯨ ꯃꯄꯥꯜꯗ ꯊꯝꯂꯤꯕꯅꯤ ꯍꯥꯏꯗꯨꯅ ꯊꯝꯕꯅꯤ꯫" ꯅꯨꯄꯤꯗꯨꯅ ꯑꯃꯨꯛ ꯃꯈꯥ ꯇꯥꯔꯛꯏ, "ꯌꯦꯡꯉꯣꯏ, ꯅꯈꯣꯏ ꯃꯍꯥꯛꯀ ꯃꯥꯟꯅꯒꯅꯨ꯫ ꯂꯩꯀꯥꯏꯁꯤꯅ ꯃꯥꯕꯨ ꯐꯅ ꯑꯃꯠꯇ ꯉꯥꯡꯅꯗꯦ꯫ ꯂꯩꯋꯥ ꯇꯤꯟꯋꯥ ꯁꯥꯟꯅꯕ ꯐꯠꯇꯕꯗ ꯃꯃꯤꯡ ꯆꯠꯂꯤꯕꯅꯤ꯫ ꯑꯗꯨꯕꯨ ꯀꯅꯥ ꯑꯃꯠꯇꯅ ꯃꯍꯥꯛꯀꯤ ꯃꯔꯝꯗ ꯋꯥꯍꯩ ꯑꯃꯠꯇ ꯐꯣꯡꯗꯣꯛꯄ ꯉꯝꯗꯦ꯫ ꯃꯍꯥꯛꯀꯤ ꯃꯔꯝꯗ ꯋꯥꯔꯤ ꯐꯥꯎꯕ ꯁꯥꯟꯅꯗꯦ꯫ ꯄꯩꯁꯥ ꯄꯥꯏꯕꯇ ꯅꯠꯇꯅ ꯐꯠꯇ꯭ꯔꯕ ꯃꯍꯩ ꯃꯌꯥꯝ ꯑꯃ ꯄꯥꯏꯁꯤꯜꯂꯒ ꯇꯧꯔꯤꯕ ꯃꯌꯥꯝ ꯑꯁꯤꯅ ꯃꯥꯕꯨ ꯃꯤꯅ ꯀꯤꯅꯩ꯫ ꯃꯍꯥꯛꯅ ꯆꯍꯤ 8 ꯃꯐꯝ ꯑꯁꯤ, ꯂꯩꯀꯥꯏ ꯑꯁꯤꯗ ꯍꯦꯛ ꯂꯩꯔꯛꯄꯗꯒꯤ ꯏꯟꯈꯠꯂꯛꯂꯤꯕ, ꯃꯍꯩ ꯃꯁꯤꯡ ꯇꯝꯖꯔꯛꯂꯤꯕ ꯃꯀꯣꯛ ꯊꯣꯡꯕ ꯀꯌꯥ ꯑꯃ ꯈꯥꯡꯉꯨ ꯊꯛꯇ ꯄꯨꯟꯁꯤ ꯃꯥꯡꯍꯟꯕꯤꯈ꯭ꯔꯕꯅꯤ꯫ ꯌꯨꯝꯊꯣꯡ ꯈꯨꯗꯤꯡ ꯂꯩꯇ ꯂꯥꯏꯔ ꯌꯥꯎꯗꯕ ꯂꯩꯔꯛꯇ꯭ꯔꯦ꯫ ꯑꯀꯤ ꯑꯀꯤꯕ ꯊꯧꯗꯣꯛ ꯀꯌꯥ ꯑꯃ ꯊꯣꯛꯈ꯭ꯔꯕꯅꯤ꯫ ꯏꯅꯧ ꯅꯧꯅ ꯉꯔꯥꯡ ꯑꯍꯤꯡꯁꯦ ꯀꯅꯥ ꯑꯃꯠꯇ ꯇꯨꯝꯅꯗꯦ ꯍꯥꯏꯅꯔꯤꯕꯅꯤ꯫ ꯃꯁꯤ ꯄꯨꯝꯕ ꯃꯍꯥꯛꯅ ꯁꯣꯏꯗꯅ ꯑꯣꯏꯔꯝꯒꯅꯤ꯫" ꯉꯔꯥꯡ ꯑꯍꯤꯡ ꯊꯦꯡꯅꯈꯤꯕ ꯊꯧꯗꯣꯛꯁꯤꯡꯗꯨ ꯂꯤꯔꯛꯏ꯫ ꯑꯍꯤꯡ ꯅꯣꯡꯌꯥꯏ ꯆꯕꯨꯛ ꯄꯨꯡ 12 ꯍꯦꯜꯂꯛꯄ ꯑꯗꯨꯋꯥꯏꯗ ꯂꯩꯔꯛ ꯈꯨꯜꯂꯛꯇ ꯇꯥꯎꯕ ꯍꯨꯏ ꯀꯌꯥ ꯑꯃ ꯑꯀꯤꯕ ꯃꯈꯣꯜꯅ ꯀꯟꯅ ꯀꯟꯅ ꯀꯞꯄꯤ꯫ ꯃꯈꯣꯏꯅ ꯀꯞꯂꯤꯕꯗꯨ ꯃꯤ ꯈꯔ ꯀꯣꯏꯇꯥꯟ ꯇꯥꯟꯕꯒꯨꯝ ꯆꯦꯟ ꯆꯦꯟꯗꯨꯅ ꯀꯞꯄꯤ꯫ ꯑꯀꯤꯕꯒꯤ ꯃꯁꯛꯅꯤ ꯇꯧꯔꯤꯕꯗꯨ꯫ ꯀꯤꯃꯟꯈꯤꯕꯅ ꯏꯃꯨꯡꯗ ꯂꯩꯔꯤꯕ ꯃꯤꯀꯞ ꯊꯣꯔꯛꯄ ꯑꯉꯥꯡꯁꯤꯡꯁꯨ ꯀꯟꯅ ꯀꯟꯅ ꯊꯦꯝꯕ ꯌꯥꯗꯅ ꯀꯞꯈꯠꯅꯔꯛꯏ꯫ ꯑꯉꯥꯡ ꯊꯦꯝꯅꯕꯒꯤ ꯑꯍꯤꯡ ꯅꯣꯡꯌꯥꯏ ꯑꯗꯨꯗ ꯌꯨꯝꯊꯣꯡ ꯑꯌꯥꯝꯕ ꯋꯥ ꯉꯥꯡꯅꯕꯒꯤ ꯃꯈꯣꯜ ꯇꯥꯏ꯫ ꯃꯩꯁꯨ ꯑꯅꯝꯕꯅ ꯂꯣꯏꯅ ꯊꯥꯟꯒꯠꯅꯔꯛꯏ꯫ ꯃꯑꯣꯡ ꯑꯃꯅꯤ ꯈꯟꯅꯗꯨꯅ ꯃꯇꯩ ꯃꯅꯥꯎ ꯃꯈꯣꯏ ꯑꯅꯤꯁꯨ ꯋꯥꯔꯤ ꯁꯥꯟꯅꯩ꯫ ꯅꯨꯄꯥꯗꯨꯅ, "ꯀꯔꯤꯅꯣ ꯉꯁꯤꯒꯤ ꯑꯍꯤꯡ ꯑꯁꯤꯕꯨ? ꯇꯥꯔꯤꯕ ꯃꯈꯣꯜ ꯃꯌꯥꯝ ꯑꯁꯤꯕꯨ ꯀꯔꯤ ꯐꯠꯇꯕ ꯈꯨꯗꯝꯕꯨ ꯄꯤꯔꯤꯕ?" ꯅꯨꯄꯤ ꯑꯗꯨꯅ, "ꯈꯪꯗ꯭ꯔꯦ, ꯑꯁꯨꯛ ꯀꯨꯏꯕꯁꯦ ꯂꯦꯞꯂꯨꯔꯒ ꯑꯃꯨꯛ ꯑꯁꯨꯝꯅ ꯍꯧꯒꯠꯂꯛꯏꯁꯤꯕꯨ꯫ ꯑꯩꯕꯨ ꯏꯁꯥꯁꯦ ꯀꯤꯔꯨꯝ ꯀꯤꯔꯨꯝꯕ ꯇꯧꯏꯅꯦ ꯅꯨꯄꯥ꯫" "ꯍꯩ ꯍꯩ, ꯏꯃꯨꯡꯅꯤ, ꯂꯥꯏꯅꯤꯡꯊꯧ ꯁꯅꯥꯃꯍꯤ ꯂꯩꯔꯤꯕꯁꯤꯗꯤ ꯀꯤꯕ ꯇꯧꯍꯩꯗꯦ꯫ ꯍꯨꯔꯥꯟꯕꯒ ꯆꯠꯂꯕ꯭ꯔꯥ ꯈꯪꯗꯦ, ꯍꯨꯏꯁꯤꯡꯁꯦ ꯈꯣꯡꯕ ꯂꯦꯞꯇꯦ꯫ ꯑꯩꯈꯣꯏꯒꯤ ꯖꯦꯀꯤꯁꯨ ꯌꯥꯎꯔꯝꯒꯅꯤ ꯇꯧꯔꯤꯕꯁꯦ꯫ ꯅꯪꯕꯨ ꯄꯣꯔꯣꯛ ꯁꯣꯟꯕ ꯑꯃꯨꯛꯇ ꯂꯦꯞꯄꯨ꯫ ꯂꯩꯔꯛꯁꯦ ꯃꯈꯣꯜ ꯑꯃ ꯂꯣꯏꯅ ꯇꯥꯔꯛꯂꯦꯃꯤ꯫" "ꯍꯥ? ꯀꯔꯤ ꯃꯈꯣꯜꯅꯣ?" ꯄꯗ꯭ꯔꯠ ꯄꯗ꯭ꯔꯠ ꯃꯤ ꯃꯌꯥꯝ ꯑꯃ ꯆꯦꯟꯕꯒꯤ ꯈꯣꯡꯎꯞ ꯑꯣꯏ ꯆꯄꯜ ꯑꯣꯏ ꯃꯈꯣꯜꯅ ꯄꯨꯝꯅꯤꯟ ꯅꯤꯜꯂꯤ꯫ ꯅꯨꯄꯥꯗꯨ ꯉꯛꯅ, "ꯑꯦ!" ꯅꯨꯄꯤꯗꯨꯅ ꯅꯨꯄꯥ ꯑꯗꯨꯒꯤ ꯃꯆꯤꯟꯗꯨ ꯁꯠ ꯃꯦꯟꯁꯤꯜꯂꯤ꯫ ꯃꯍꯩ ꯃꯍꯩ ꯌꯨꯝꯊꯣꯡ ꯈꯨꯗꯤꯡ ꯂꯥꯡꯅꯔꯝꯕꯗꯨꯁꯨ ꯃꯈꯣꯜ ꯑꯁꯤ ꯇꯥꯔꯛꯄꯗꯒꯤ ꯇꯨꯃꯤꯟ ꯇꯨꯃꯤꯟ ꯂꯩꯅꯈ꯭ꯔꯦ꯫ ꯃꯤꯅꯤꯜꯈꯣꯜ ꯇꯥꯈꯤꯗꯕꯗꯒꯤ ꯍꯦꯜꯂꯛꯑꯦ ꯃꯈꯣꯜ ꯍꯧꯕ꯫ ꯂꯩꯔꯛꯇ ꯆꯦꯜꯂꯝꯕꯗꯒꯤ ꯆꯦꯛꯄꯜꯗ ꯆꯣꯡꯁꯤꯜꯂꯛꯄꯒꯤ ꯃꯈꯣꯜ, ꯏꯁꯤꯡꯗ ꯇꯨꯞ ꯇꯨꯞ ꯇꯥꯁꯤꯟꯕꯒꯤ ꯃꯈꯣꯜꯁꯨ ꯇꯥꯕ ꯍꯧꯔꯛꯏ꯫ ꯉꯔꯪ ꯉꯔꯪ ꯉꯪꯅꯕꯒꯤ ꯃꯈꯣꯜꯁꯨ ꯇꯞꯅ ꯇꯥꯔꯝꯕꯗꯒꯤ ꯑꯁꯨꯝ ꯑꯁꯨꯝ ꯍꯧꯒꯠꯂꯛꯏ꯫ ꯃꯤꯅꯤꯠ 15ꯃꯨꯛ ꯑꯁꯨꯝꯅ ꯑꯀꯤꯕ ꯃꯈꯣꯜ ꯇꯥꯔꯝꯂꯒ ꯆꯦꯛꯃꯨꯛ ꯂꯥꯎꯈꯤꯗ꯭ꯔꯦ꯫ ꯅꯨꯄꯥꯗꯨꯅ, "ꯑꯁ, ꯑꯍꯤꯡꯗꯕꯨ ꯌꯨꯉꯥꯎꯕ ꯑꯣꯏꯔꯝꯒꯗꯕ ꯃꯥꯟꯁꯤꯜꯂꯛꯑꯦ꯫ ꯃꯑꯣꯡ ꯑꯃꯠꯇ ꯆꯥꯔꯣꯏꯕ꯫ ꯃꯌꯨꯝ ꯃꯌꯨꯝꯗ ꯃꯇꯨ ꯃꯆꯥꯒ ꯍꯔꯥꯎꯅ ꯂꯩꯃꯤꯟꯅꯒꯦ ꯂꯩꯇꯦ꯫ ꯌꯨ ꯉꯥꯎꯕ ꯃꯄꯨꯔꯣꯏꯕ ꯍꯟꯖꯤꯜꯂꯛꯇꯦ꯫ ꯍꯜꯂꯛꯑꯒꯅ ꯀꯔꯤ ꯇꯧꯔꯛꯀꯗꯕ ꯈꯟꯕꯗꯅꯦ, ꯌꯨꯝꯒꯤ ꯅꯨꯄꯤ ꯑꯉꯥꯡꯁꯤꯡ ꯀꯌꯥꯗ ꯇꯨꯝꯕ ꯃꯆꯦꯠ, ꯆꯥꯕ ꯃꯆꯦꯠ, ꯃꯃꯤꯠꯇꯒꯤ ꯃꯄꯤ ꯇꯥꯅ ꯂꯩꯅꯗꯣꯏꯅꯤ꯫ ꯐꯠꯇꯦꯗ, ꯌꯨ ꯊꯛꯄ, ꯌꯨ ꯊꯣꯡꯕ ꯁꯥ꯫" ꯑꯁꯨꯝꯅ ꯍꯥꯏꯔꯤꯉꯩ ꯌꯨꯝꯊꯛꯇ ꯃꯤ ꯑꯃ ꯆꯣꯡꯊꯔꯛꯄꯒꯤ ꯃꯈꯣꯜ ꯍꯧꯅ ꯇꯥꯔꯛꯏ꯫ ꯑꯅꯤꯗꯨ ꯈꯪꯄ꯭ꯔꯦꯛ ꯈꯪꯉꯤ꯫ "ꯏꯃꯥ!" ꯃꯀ꯭ꯂꯥꯞꯇꯨ ꯊꯛ ꯊꯛ ꯅꯤꯛꯏ꯫ ꯁꯣꯔ ꯍꯣꯟꯕ ꯐꯥꯎꯕ ꯇꯞꯅ ꯃꯈꯣꯜ ꯊꯣꯛꯍꯟꯖꯗꯦ꯫ ꯃꯤꯀꯨꯞ ꯑꯃ ꯑꯅꯤ ꯀꯥꯟꯅꯔꯒ ꯌꯨꯝ ꯑꯀꯣꯏꯕꯗꯨ ꯇꯨꯛ ꯇꯨꯛ ꯆꯦꯜꯂꯛꯏ꯫ ꯀꯦꯀꯨ ꯂꯣꯠꯄꯤ ꯁꯥꯟꯅꯕꯒꯤ ꯃꯑꯣꯡꯗ ꯑꯃꯨꯛꯃꯨꯛꯁꯨ ꯑꯁꯨꯝꯅ ꯍꯥꯏꯅꯕꯒꯤ ꯃꯈꯣꯜ ꯇꯥꯔꯛꯏ, "ꯌꯥ, ꯀꯦꯀꯨ ꯐꯣꯡꯖꯔꯣ?" ꯅꯨꯄꯤꯗꯨꯅ ꯇꯞꯅ ꯍꯥꯏꯔꯛꯏ, "ꯏꯁ, ꯅꯨꯄꯥ, ꯑꯁꯤꯕꯨ ꯀꯔꯤꯅꯣ?" ꯀꯤꯕꯅ ꯃꯆꯤꯟꯗꯨ ꯐꯤ ꯆꯤꯛꯂꯒ ꯈꯥꯡꯖꯩ꯫ ꯅꯨꯄꯥꯗꯨꯅ ꯃꯍꯥꯛꯀꯤ ꯅꯨꯄꯤꯕꯨ ꯀꯤꯗꯅꯕ ꯃꯀꯣꯛꯇ ꯅꯥꯟꯊꯕꯤꯔꯒ ꯃꯄꯥꯜꯗꯒꯤ, "ꯑꯦ, ꯅꯨꯄꯥ, ꯑꯁꯤꯕꯨ ꯀꯔꯤꯅꯣ?" ꯅꯨꯄꯤ ꯑꯗꯨꯒꯤ ꯃꯇꯧ ꯇꯝꯂꯒ ꯈꯤ ꯈꯤ ꯅꯣꯛꯂꯛꯏ꯫ ꯏꯃꯨꯡꯗ ꯆꯪꯂꯛꯑꯕ꯭ꯔꯥ ꯈꯟꯅ ꯀꯣꯏꯌꯦꯡ ꯌꯦꯡꯖꯩ꯫ ꯑꯁꯨꯝꯅ ꯌꯦꯡꯂꯤꯉꯩ ꯃꯃꯥꯡ ꯊꯣꯡ ꯃꯅꯤꯡ ꯊꯣꯡꯗꯨ ꯒꯤꯠ ꯒꯤꯠ ꯅꯝꯂꯛꯏ꯫ ꯐꯛꯇꯣꯔꯛꯀꯗꯕꯒ ꯆꯞ ꯃꯥꯟꯅꯩ꯫ ꯅꯨꯄꯤ ꯑꯗꯨꯒꯤ ꯑꯀꯤꯕ ꯃꯇꯧ ꯑꯗꯨꯗ ꯅꯨꯄꯥꯗꯨꯅ ꯃꯍꯥꯛꯀꯤ ꯅꯨꯄꯤꯕꯨ ꯆꯦꯠꯅ ꯀꯣꯟꯁꯤꯟꯕꯤꯔꯒ ꯋꯥ ꯑꯃꯠꯇ ꯉꯥꯡꯍꯟꯗꯦ꯫ "ꯑꯣ, ꯇꯥ ꯈꯣꯃꯩ, ꯇꯥ ꯈꯣꯃꯩ!" "ꯏꯁ, ꯀꯔꯤꯅꯣ?" ꯂꯋꯥꯏ ꯁꯝꯗꯨ ꯆꯞ ꯆꯞ ꯌꯨꯡꯉꯤ꯫ ꯀꯧꯔꯛꯏꯕ ꯃꯤꯡꯁꯤ ꯃꯍꯥꯛꯀꯤ ꯐꯤꯔꯣꯏ ꯁꯣꯟꯈꯤꯕꯗ ꯉꯥꯏꯔꯤꯕ ꯃꯆꯥꯅꯨꯄꯥ ꯑꯗꯨꯕꯨꯅꯤ꯫ "ꯇꯥ ꯈꯣꯃꯩ, ꯀꯦꯀꯨ ꯂꯣꯠꯄꯤ ꯁꯥꯟꯅꯁꯦ꯫ ꯀꯦꯀꯨ ꯂꯣꯠꯄꯤ ꯁꯥꯟꯅꯁꯦ꯫ ꯀꯦꯀꯨ, ꯌꯥ!" ꯑꯁꯤ ꯍꯥꯏꯔꯒ ꯌꯨꯝꯒꯤ ꯑꯀꯣꯏꯕꯒꯤ ꯐꯛꯂꯥꯡꯗꯨ ꯈꯣꯔꯣ ꯈꯣꯔꯣ ꯈꯣꯠꯂꯒ ꯀꯣꯏꯆꯦꯟ ꯆꯦꯟꯕ ꯑꯃꯨꯛ ꯍꯧꯔꯛꯏ꯫ ꯈꯣꯡꯖꯤ ꯃꯈꯣꯜꯁꯨ ꯖ꯭ꯔꯤꯡ ꯖ꯭ꯔꯤꯡ ꯇꯥꯔꯤ꯫ ꯅꯨꯄꯥ ꯑꯗꯨꯅ, "ꯂꯥꯏꯅꯤꯡꯊꯧ ꯏꯄꯥ ꯏꯕꯨꯡꯉꯣ, ꯅꯁꯨꯁꯤꯡꯕꯨ ꯆꯦꯠꯅ ꯀꯣꯟꯁꯤꯟꯕꯤꯌꯨ꯫ ꯈꯨꯟ ꯑꯁꯤꯕꯨ ꯀꯣꯟꯕꯤꯔꯤꯕ ꯏꯕꯨꯙꯧ ꯏꯄꯦꯟꯊꯧ, ꯂꯩꯀꯥꯏ ꯑꯁꯤꯕꯨ ꯉꯥꯛꯄꯤ ꯁꯦꯟꯕꯤꯌꯨ꯫ ꯀꯔꯤ ꯃꯇꯧꯅꯣ? ꯂꯩꯍꯩꯗ꯭ꯔꯦ꯫" ꯉꯥꯏꯍꯥꯛ ꯂꯩꯔꯝꯂꯕ ꯃꯇꯨꯡꯗ ꯇꯥꯔꯝꯂꯤꯕ ꯃꯈꯣꯜ ꯄꯨꯝꯕ ꯑꯃꯠꯇ ꯇꯥꯈꯤꯗ꯭ꯔꯦ꯫ ꯑꯀꯤ ꯇꯨꯖꯨꯡꯕ ꯄꯣꯛꯂꯝꯕꯁꯤꯡ ꯑꯗꯨꯁꯨ ꯈꯔ ꯍꯟꯊꯔꯦ꯫ ꯑꯗꯨꯕꯨ ꯃꯈꯣꯏꯒꯤ ꯍꯨꯏ ꯖꯦꯀꯤꯗꯨ ꯍꯧꯅ ꯍꯧꯅ ꯈꯣꯡꯕ ꯍꯧꯔꯛꯏ꯫ ꯀꯅꯥꯒꯨꯝꯕ ꯑꯃꯅ ꯐꯥꯕꯤ ꯄꯨꯟꯕꯤꯕ, ꯐꯨꯕꯤ ꯆꯩꯕꯤꯕꯒꯤ ꯃꯇꯧꯅꯤ꯫ ꯅꯨꯄꯥꯗꯨꯅ, "ꯅꯨꯄꯤ, ꯑꯩ ꯑꯃꯨꯛꯇ ꯌꯦꯡꯈꯤꯒꯦ ꯖꯦꯀꯤꯁꯦ꯫ ꯅꯪ ꯂꯩꯔꯝꯃꯨ꯫" ꯅꯨꯄꯤꯗꯨꯅ, "ꯊꯣꯛꯄꯤꯈꯤꯅꯣ, ꯍꯧꯖꯤꯛꯇ ꯑꯣꯏꯈ꯭ꯔꯤꯕ ꯃꯑꯣꯡ ꯃꯇꯧꯗꯨ ꯂꯦꯞꯈꯤꯕꯗꯁꯨ ꯉꯥꯏꯔꯤ꯫" ꯅꯨꯄꯥꯗꯨꯅ, "ꯑꯗꯨꯒꯤꯗꯤ ꯀꯩꯁꯨ ꯇꯧꯔꯔꯣꯏꯗ, ꯖꯦꯀꯤꯁꯦ ꯅꯨꯡꯉꯥꯏꯇꯦ꯫ ꯏꯃꯨꯡꯗ ꯄꯨꯁꯤꯟꯕꯤꯔꯁꯨ ꯄꯨꯁꯤꯟꯕꯤꯔꯛꯀꯦ꯫ ꯀꯗꯥꯏ, ꯃꯩꯈꯦꯠꯇꯨ ꯄꯤꯔꯛꯎ꯫ ꯂꯥꯇꯦꯟ ꯊꯥꯎꯃꯩ ꯑꯃꯠꯇ ꯂꯩꯒꯦ ꯈꯟꯕꯁꯦ ꯍꯦꯛꯇ ꯀꯥꯎꯏ꯫ ꯏꯂꯦꯛꯇ꯭ꯔꯤꯛ ꯕꯜꯕ ꯐꯅꯌꯥꯝ ꯊꯥꯜꯂꯁꯨ ꯃꯩ ꯑꯍꯤꯡꯕ ꯑꯃꯗꯤ ꯂꯥꯏꯅꯤꯡꯊꯧꯒꯤ ꯈꯨꯕꯝꯁꯤꯗ ꯊꯥꯜꯂꯒ ꯊꯝꯒꯗꯕꯅꯤ꯫ ꯆꯥꯎꯈꯠꯄꯗ ꯑꯃꯨꯛ ꯇꯣꯏꯕ ꯑꯩꯁꯨ ꯃꯉꯥꯏ꯫ ꯋꯥꯈꯜ ꯈꯛꯇꯃꯛ ꯈꯜꯂꯤ, ꯊꯕꯛ ꯑꯣꯏꯅ ꯁꯨꯡꯄꯥꯡ ꯄꯥꯡꯊꯣꯛꯇꯦ꯫" ꯃꯨꯔꯨꯝ ꯃꯨꯔꯨꯝ ꯁꯣꯜꯂꯒ ꯊꯣꯔꯛꯏ꯫ ꯃꯃꯥꯡ ꯊꯣꯡ ꯑꯗꯨ ꯍꯦꯛ ꯍꯥꯡꯗꯣꯛꯄꯒ ꯈꯪꯄ꯭ꯔꯦꯛ ꯈꯪꯉꯤ꯫ "ꯑꯦ! ꯁꯨꯃꯥꯡ ꯑꯀꯣꯏꯕꯗꯨꯗ ꯑꯉꯥꯡ ꯃꯨꯁꯤꯟ ꯃꯨꯕ ꯃꯌꯥꯝ ꯑꯃ ꯃꯈꯨꯠ ꯁꯝꯅꯔꯒ ꯐꯤꯗ꯭ꯔꯤꯡ ꯐꯤꯗ꯭ꯔꯤꯡ ꯆꯣꯡꯂꯤꯕꯗꯨ ꯎꯔꯛꯏ꯫ ꯆꯨꯔꯤ ꯇꯥꯐꯝ ꯑꯗꯨꯗꯅ ꯖꯦꯀꯤꯗꯨ ꯍꯧꯅ ꯍꯧꯅ ꯑꯉꯥꯡꯁꯤꯡ ꯑꯗꯨꯕꯨ ꯌꯦꯡꯂ ꯌꯦꯡꯂꯒ ꯀꯞꯇꯨꯅ ꯂꯩꯔꯝꯃꯤ꯫ ꯅꯨꯄꯥ ꯑꯗꯨꯅ ꯊꯣꯡ ꯍꯦꯛ ꯍꯥꯡꯗꯣꯔꯛꯄꯒ ꯐꯤꯗ꯭ꯔꯤꯡ ꯐꯤꯗ꯭ꯔꯤꯡ ꯆꯣꯡꯉꯤꯕ ꯑꯉꯥꯡꯁꯤꯡ ꯑꯗꯨ ꯁꯪꯇ꯭ꯔꯤꯛ ꯃꯃꯤꯠ ꯏꯂꯥꯎ ꯂꯥꯎꯕ ꯃꯈꯩ ꯂꯪꯇ꯭ꯔꯤꯛ ꯂꯪꯅ ꯑꯣꯟꯁꯤꯜꯂꯛꯏ꯫ ꯅꯨꯄꯥꯗꯨꯅ, "ꯑꯦ, ꯁꯤꯕ ꯇꯥꯔꯦ!" ꯃꯈꯨꯠꯇꯨꯁꯨ ꯊꯛ ꯊꯛ ꯅꯤꯛꯏ꯫ ꯃꯈꯨꯠ ꯅꯤꯛꯑꯁꯨ ꯅꯤꯛꯅ ꯄꯥꯏꯔꯤꯕ ꯃꯩꯈꯦꯠꯇꯨ ꯃꯔꯨ ꯑꯃ ꯂꯧꯊꯣꯛꯑꯒ ꯈꯦꯠꯅꯕ ꯍꯣꯠꯅꯩ꯫ ꯀꯤꯃꯟꯕꯅ ꯃꯩ ꯍꯧ ꯍꯥꯏꯕ ꯌꯥꯔꯝꯗꯦ꯫ ꯑꯉꯥꯡꯁꯤꯡ ꯑꯗꯨ ꯅꯨꯄꯥ ꯑꯗꯨꯒꯤ ꯃꯅꯥꯛ ꯇꯝꯅ ꯆꯣꯡꯁꯤꯜꯂꯛꯀꯗꯕꯒꯤ ꯃꯑꯣꯡ ꯇꯧꯕ ꯍꯧꯔꯛꯂꯕꯅꯤ꯫ ꯅꯨꯄꯥ ꯑꯗꯨꯁꯨ ꯑꯉꯝꯕ ꯊꯧꯅꯥ ꯄꯨꯊꯣꯛꯂꯒ ꯃꯩꯈꯦꯠꯇꯨ ꯁꯠ ꯈꯦꯠꯂꯤ꯫ ꯍꯦꯛ ꯈꯦꯠꯄ ꯌꯥꯔꯛꯄꯒ ꯃꯤꯠꯃꯥꯡꯗ ꯎꯔꯝꯂꯤꯕ ꯃꯌꯥꯝ ꯑꯗꯨ ꯈꯨꯗꯛ ꯑꯗꯨꯗ ꯃꯥꯡꯈꯤꯔꯝꯃꯤ꯫ ꯁꯣꯔ ꯑꯆꯧꯕ ꯑꯁꯥꯡꯕ ꯑꯃ ꯍꯣꯟꯗꯣꯛꯂꯒ ꯂꯥꯏꯕꯛꯇꯨ ꯅꯥꯟꯊꯣꯛꯆꯩ꯫ "ꯖꯦꯀꯤ!" ꯍꯨꯏ ꯑꯗꯨꯁꯨ ꯀꯤꯃꯟꯕꯒꯤꯔ ꯈꯪꯗꯦ, ꯃꯍꯥꯛꯄꯨ ꯂꯣꯏꯔꯤꯕ ꯃꯄꯨ ꯑꯗꯨꯅ ꯀꯧꯔꯛꯄꯒ ꯏꯃꯨꯡ ꯇꯝꯅ ꯆꯦꯟꯁꯤꯟꯈꯤ꯫ ꯅꯨꯄꯥ ꯑꯗꯨꯅ ꯊꯣꯡ ꯂꯣꯟꯁꯤꯟꯒꯦ ꯇꯧꯕꯒ ꯑꯃꯨꯛꯁꯨ ꯊꯣꯡꯒꯥꯜꯗ ꯃꯨꯁꯤꯟ ꯃꯨꯕ, ꯋꯥꯡꯇ꯭ꯔꯤꯛ ꯋꯥꯡꯕ ꯅꯨꯄꯥꯔ ꯅꯨꯄꯤꯔ ꯈꯪꯗꯕ, ꯂꯥꯏꯔ-ꯃꯤꯔꯁꯨ ꯈꯪꯗꯕ ꯑꯃ ꯈꯨꯗꯣꯝꯕꯤ ꯁꯤꯡꯗꯨꯅ ꯌꯦꯡꯉꯛꯄꯒꯨꯝ ꯇꯧꯔꯛꯏ꯫ "ꯑꯣꯏꯃꯥ! ꯁꯤꯕ ꯇꯥꯔꯦ! ꯁꯤꯕ ꯇꯥꯔꯦ ꯉꯁꯤ!" ꯊꯣꯡꯗꯨ ꯈꯪꯂꯣꯟ ꯂꯣꯟꯁꯤꯜꯂꯤ꯫ ꯑꯁꯨꯝꯅ ꯋꯥꯔꯤ ꯂꯤꯔꯛꯄꯒ ꯅꯨꯄꯥꯗꯨꯅ, "ꯏꯕꯨꯡꯉꯣ, ꯑꯃꯥꯏꯕꯤ ꯂꯤꯛꯂꯥꯏꯅ ꯇꯧꯔꯝꯒꯅꯤ ꯍꯥꯏꯕꯒꯤ ꯆꯞ ꯆꯥꯕ ꯈꯨꯗꯝ ꯆꯥꯡꯗꯝꯗꯤ ꯍꯧꯖꯤꯛ ꯐꯥꯎꯕ ꯀꯅꯥ ꯑꯃꯠꯇꯅ ꯐꯪꯗ꯭ꯔꯦ꯫ ꯅꯤꯟꯐꯨꯡ ꯅꯤꯟꯐꯨꯡ ꯉꯥꯡꯅꯕ ꯈꯛꯅꯤ꯫ ꯈꯨꯗꯝ ꯆꯥꯡꯗꯝꯕꯨ ꯍꯦꯛ ꯐꯪꯂꯕ ꯃꯍꯥꯛ ꯁꯣꯏꯗꯅ ꯃꯊ꯭ꯋꯥꯏ ꯊꯥꯔꯛꯀꯗꯧꯕꯅꯤ꯫" ꯅꯨꯄꯤꯗꯨꯅ, "ꯅꯈꯣꯏꯅ ꯃꯍꯥꯛꯀꯤ ꯃꯔꯝꯗ ꯊꯤꯖꯤꯜꯂꯕꯗꯤ ꯄꯟꯊꯒꯅꯨ꯫ ꯈꯨꯗꯛꯇ ꯈꯪꯅꯕ ꯍꯣꯠꯅꯧ꯫ ꯃꯤ ꯐꯠꯇꯕꯒꯤ ꯍꯤꯗꯥꯛ ꯂꯩꯇꯕꯅꯤ꯫ ꯉꯔꯥꯡ ꯈꯛꯇ ꯅꯠꯇꯦ, ꯂꯩꯀꯥꯏ ꯑꯁꯤꯗ ꯑꯁꯨꯝꯅ ꯇꯧꯔꯤꯕ꯫ ꯅꯣꯡꯊꯤ ꯅꯣꯡꯃꯪꯕ ꯅꯨꯃꯤꯠꯇꯅꯦ, ꯅꯥꯏꯇꯣꯝ ꯇꯥꯅ ꯆꯠꯄ ꯁꯨꯡꯌꯥ ꯌꯥꯗꯦ꯫" ꯋꯥꯔꯤ ꯑꯣꯏꯅ ꯄꯥꯎ ꯇꯝꯅꯔꯛꯄ ꯊꯧꯗꯣꯛ ꯈꯔꯁꯨ ꯂꯤꯕꯤꯔꯛꯏ꯫ ꯆꯍꯤ ꯈꯔꯒꯤ ꯃꯃꯥꯡꯅꯤ꯫ ꯆꯍꯤ 30ꯃꯨꯛ ꯁꯨꯔꯕ ꯅꯨꯄꯥ ꯑꯃ ꯑꯣꯇꯣꯗꯒꯤ ꯀꯨꯝꯊꯔꯛꯏ꯫ ꯕꯦꯒ ꯑꯃꯅ ꯆꯣꯠꯇꯅꯕ ꯍꯥꯏꯅ ꯈꯜꯂꯒ ꯅꯣꯡꯂꯛ ꯑꯗꯨꯗ ꯆꯦꯟꯆꯠ ꯆꯠꯂꯤ꯫ "ꯅꯣꯡꯅꯦꯅ ꯃꯇꯥꯡ ꯑꯃ ꯏꯆꯥ ꯆꯥꯗꯦ, ꯄꯨꯡꯆꯣꯠ ꯍꯦꯛ ꯆꯣꯠꯂꯦ꯫ ꯑꯦ, ꯅꯣꯡꯂꯛ ꯑꯁꯤꯗꯕꯨ ꯀꯗꯥꯏꯗꯒꯤ ꯑꯍꯜꯅꯣ ꯆꯠꯂꯤꯕꯁꯤꯕꯣ? ꯃꯆꯥ ꯃꯁꯨꯁꯤꯡ ꯑꯗꯨꯕꯨ ꯂꯧꯕꯒ ꯑꯝꯇ ꯂꯥꯛꯄꯤꯗ꯭ꯔ ꯃꯥꯜꯂꯦ꯫ ꯑꯣ, ꯅꯣꯏꯗꯁꯨ ꯆꯣꯠꯂꯦꯅꯦ꯫ ꯆꯣꯠꯇꯅꯕ ꯀꯨꯞꯁꯤꯜꯂꯤꯕ ꯐꯤ ꯑꯁꯤꯁꯨ ꯄꯨꯡꯂꯨꯞ ꯂꯨꯞꯄꯦꯅꯦ꯫" ꯑꯍꯜ ꯑꯗꯨꯒꯤ ꯃꯅꯥꯛ ꯌꯧꯕꯒ ꯑꯁꯨꯝꯅ ꯍꯪꯖꯩ, "ꯏꯟꯗꯣꯜ, ꯀꯗꯥꯏ ꯆꯠꯄꯤꯔꯨꯕꯅꯣ? ꯂꯣꯏꯅꯁꯨ ꯆꯣꯠꯂꯦꯅꯦ꯫ ꯈꯥꯎ ꯑꯁꯤ ꯑꯩ ꯄꯥꯏꯕꯤꯔꯛꯀꯦ꯫" "ꯌꯥꯔꯅꯤ, ꯌꯥꯔꯅꯤ, ꯑꯩ ꯁꯨꯝ ꯄꯥꯏꯔꯒꯦ꯫ ꯍꯥ, ꯏꯆꯥꯅꯨꯄꯥ, ꯅꯪꯗꯤ ꯀꯗꯥꯏꯗ ꯆꯠꯂꯨꯕꯅꯣ?" "ꯏꯟꯗꯣꯜ, ꯊꯕꯛ ꯑꯃꯒꯤ ꯆꯦ ꯆꯥꯡ ꯈꯔ ꯋꯥꯠꯄ, ꯑꯗꯨꯒꯤ ꯈꯔ ꯌꯦꯡꯊꯣꯛ ꯌꯦꯡꯁꯤꯟ ꯇꯧꯕꯗ ꯊꯦꯡꯗꯣꯛꯈ꯭ꯔꯦ꯫" ꯍꯅꯨꯕꯤ ꯑꯗꯨꯅ ꯐꯤꯔꯨꯛ ꯈꯨꯝꯃꯤꯕꯗꯨ ꯅꯣꯡ ꯆꯨꯕꯒꯤꯅꯤ ꯈꯟꯅ ꯀꯔꯤꯁꯨ ꯈꯟꯖꯤꯜꯂꯨꯗꯦ꯫ ꯑꯍꯜꯅꯤ, ꯌꯥꯆꯪꯂꯛꯄ ꯑꯁꯤꯗ ꯃꯇꯣꯝꯇ ꯍꯨꯟꯗꯣꯛꯑꯝꯕ ꯅꯨꯡꯉꯥꯏꯇ꯭ꯔꯗꯨꯅ ꯆꯠꯃꯤꯟꯅꯩ ꯇꯞꯅ ꯇꯞꯅ꯫ ꯅꯣꯡꯁꯨ ꯑꯃꯨꯛꯃꯨꯛ ꯀꯟꯅ ꯀꯟꯅ ꯈꯥꯛꯏ꯫ ꯑꯁꯨꯝꯅ ꯅꯣꯡ ꯈꯥꯛꯂꯛꯄꯗ ꯃꯈꯣꯏ ꯑꯅꯤ ꯆꯠꯃꯤꯟꯅꯔꯤꯗꯨ ꯍꯅꯨꯕꯤ ꯑꯗꯨꯒꯤ ꯃꯃꯤꯗꯤ ꯎꯗꯦ, ꯃꯇꯣꯝꯇ ꯇꯥꯏ꯫ ꯅꯨꯄꯥ ꯑꯗꯨ ꯂꯥꯛꯀꯛ ꯇꯧꯏ꯫ "ꯀꯩꯗꯧꯔꯦ ꯅꯨꯄꯥ ꯃꯆꯥ, ꯋꯥꯔꯕꯣ?" "ꯋꯥꯗꯦ꯫" ꯋꯥꯈꯜꯅ ꯑꯣꯏꯔꯝꯒꯅꯤ ꯈꯟꯖꯔꯒ ꯆꯠꯃꯤꯟꯅꯩ꯫ ꯆꯤꯡꯅꯕꯗꯤ ꯑꯗꯨꯝ ꯄꯣꯛꯂꯤ꯫ ꯑꯃꯨꯛ ꯅꯣꯡ ꯈꯥꯛꯂꯛꯄꯗꯁꯨ ꯍꯅꯨꯕꯤ ꯑꯗꯨꯒꯤ ꯃꯃꯤ ꯇꯥꯗꯦ꯫ ꯅꯨꯄꯥ ꯑꯗꯨ ꯍꯨꯃꯥꯡ ꯑꯅꯞꯄꯤ ꯀꯥꯡꯂꯛꯏ꯫ ꯅꯣꯡ ꯆꯣꯠꯂꯕꯁꯨ ꯇꯨꯡ ꯃꯥꯡ ꯀꯅꯥ ꯀꯅꯥ ꯆꯠꯂꯤ ꯌꯦꯡꯕ ꯍꯧꯔꯛꯏ꯫ ꯃꯤ ꯌꯦꯡꯅ ꯌꯦꯡꯅ ꯍꯅꯨꯕꯤ ꯑꯗꯨꯒꯤ ꯐꯤꯕꯝꯁꯨ ꯂꯣꯟꯅ ꯂꯣꯟꯅ ꯌꯦꯡꯏ꯫ ꯅꯣꯡꯂꯛꯇ ꯆꯠꯂꯤꯕ ꯃꯤ ꯑꯃꯅꯕꯨ ꯂꯩꯃꯥꯏꯗ ꯅꯦꯠꯄꯗ ꯏꯁꯤꯡ ꯃꯔꯤꯛ ꯈꯖꯤꯛꯇ ꯑꯣꯏꯔꯕꯁꯨ ꯀꯥꯞꯈꯠꯂꯛꯀꯗꯕꯅꯤ꯫ ꯑꯗꯨꯕꯨ ꯍꯅꯨꯕꯤ ꯑꯁꯤꯗꯤ ꯀꯔꯤꯁꯨ ꯇꯧꯗꯦ꯫ ꯄꯥꯏꯔꯤꯕ ꯈꯥꯎ ꯑꯗꯨꯁꯨ ꯃꯨꯟꯅ ꯁꯨꯝ ꯌꯦꯡꯁꯤꯜꯂꯨꯕꯗ ꯁꯔꯨ ꯁꯔꯥꯡꯒꯨꯝꯕ ꯌꯥꯎꯕꯣꯏ ꯈꯜꯂꯛꯏ꯫ ꯅꯨꯄꯥꯗꯨꯅ, "ꯑꯩ ꯉꯁꯤ ꯄꯨꯟꯁꯤ ꯂꯣꯏꯔꯕ?" ꯃꯊꯟꯇ ꯈꯟꯖꯩ꯫ ꯃꯇꯧ ꯀꯔꯝꯅ ꯍꯅꯨꯕꯤ ꯑꯁꯤꯗꯒꯤ ꯅꯥꯟꯊꯣꯛꯀꯅꯤ ꯈꯟꯕ ꯍꯧꯔꯛꯏ꯫ ꯃꯍꯥꯛꯅ ꯍꯧꯖꯤꯛ ꯆꯠꯃꯤꯟꯅꯔꯤꯕ ꯑꯁꯤ ꯇꯥꯏꯕꯪ ꯃꯤ ꯑꯃꯗꯤ ꯅꯠꯇ꯭ꯔꯦ, ꯃꯌꯦꯛ ꯁꯦꯡꯅ ꯈꯪꯂꯕꯅꯤ꯫ ꯁꯨꯝ ꯆꯠꯂꯒ ꯃꯪ ꯑꯣꯏꯔꯞꯅ ꯑꯁꯤꯕ ꯄꯣꯠꯂꯣꯏꯐꯝ ꯃꯪ ꯑꯃꯁꯨ ꯂꯩꯕ ꯎꯔꯛꯏ꯫ ꯃꯄꯥ ꯑꯁꯤ ꯍꯦꯛ ꯌꯧꯔꯕꯗꯤ ꯅꯨꯄꯥ ꯑꯁꯤ ꯁꯣꯏꯗꯅ ꯈꯨꯗꯣꯡꯊꯤꯕ ꯃꯥꯌꯣꯛꯅꯔꯒꯅꯤ ꯈꯪꯖꯩ꯫ ꯃꯄꯨꯛꯅꯤꯡꯗ ꯇꯥꯏꯕꯪ ꯃꯄꯨꯕꯨ ꯆꯦꯠꯅ ꯊꯧꯅꯤꯖꯩ꯫ ꯑꯁꯨꯝꯅ ꯆꯠꯂꯤꯉꯩ ꯅꯨꯄꯥ ꯃꯆꯥ ꯑꯃ ꯁꯥꯏꯀꯜ ꯊꯧꯔꯒ ꯂꯥꯛꯏ꯫ ꯅꯨꯄꯥ ꯑꯗꯨ ꯍꯅꯨꯕꯤ ꯑꯁꯤꯗꯒꯤ ꯅꯥꯟꯊꯣꯛꯍꯧꯗꯕ ꯌꯥꯗꯦ ꯈꯟꯅ ꯅꯨꯄꯥ ꯃꯆꯥ ꯑꯗꯨꯕꯨ ꯈꯥꯝꯃꯤ꯫ "ꯑꯕꯨꯡꯉꯣ, ꯉꯥꯏꯈꯣ, ꯀꯀꯥ ꯇꯣꯡꯉꯛꯀꯦ꯫" "ꯀꯀꯥ, ꯏꯕꯣꯛ ꯑꯁꯤꯗꯤ ꯃꯊꯟꯇ ꯀꯃꯥꯏ ꯊꯅꯝꯗꯣꯏꯅꯣ?" "ꯃꯌꯨꯝ ꯌꯧꯗꯧꯔꯦ ꯍꯥꯏꯌꯦ꯫ ꯀꯀꯥꯁꯦ ꯈꯨꯟ ꯑꯔꯣꯏꯕꯗꯅꯤ, ꯇꯣꯡꯉꯛꯑꯒꯦ꯫ ꯏꯟꯗꯣꯜ, ꯑꯩ ꯍꯜꯂꯝꯃꯒꯦ꯫ ꯑꯕꯨꯡꯉꯣ, ꯊꯧꯔꯣ ꯈꯔ ꯊꯨꯅ꯫" ꯄ꯭ꯔꯞ ꯄ꯭ꯔꯞ ꯊꯧꯍꯜꯂꯤ꯫ ꯍꯅꯨꯕꯤꯗꯨꯗꯤ ꯁꯦꯀꯧ ꯁꯦꯀꯧ ꯃꯊꯟꯇ ꯆꯠꯍꯧꯏ꯫ ꯃꯪ ꯂꯥꯟꯊꯣꯔꯛꯄꯒ ꯂꯥꯞꯇꯛꯅ ꯗꯨꯀꯥꯟ ꯑꯃ ꯌꯧꯔꯦ꯫ ꯃꯗꯨ ꯍꯦꯛ ꯌꯧꯕꯒ, "ꯑꯕꯨꯡꯉꯣ, ꯑꯝꯇ ꯈꯥꯝꯃꯨ, ꯀꯩꯅꯣꯝꯇ ꯌꯦꯡꯒꯦ꯫" ꯈꯥꯝꯍꯜꯂꯦ꯫ ꯗꯨꯀꯥꯟ ꯑꯗꯨꯁꯨ ꯅꯣꯡ ꯆꯨꯕꯒꯤ ꯃꯤ ꯑꯃꯠꯇ ꯂꯩꯔꯝꯗꯦ꯫ ꯗꯨꯀꯥꯟ ꯃꯄꯨꯗꯨꯗꯒꯤ ꯍꯦꯟꯅ ꯗꯨꯀꯥꯟ ꯃꯄꯨ ꯑꯗꯨꯁꯨ ꯅꯨꯄꯥ ꯑꯁꯤꯅ ꯀꯧꯊꯣꯛꯏ꯫ "ꯇꯥꯗ, ꯇꯥꯗ, ꯀꯩꯅꯣꯝꯇ ꯌꯦꯡꯃꯤꯟꯅꯁꯤ ꯂꯥꯛꯑꯣ꯫" "ꯏꯅꯥꯎ, ꯀꯩꯗꯧꯔꯦ? ꯅꯣꯡ ꯆꯣꯠꯂꯣꯏꯗ꯭ꯔꯣ?" "ꯆꯣꯠꯁꯅꯨ, ꯀꯩꯅꯣꯝꯇ ꯈꯪꯃꯤꯟꯅꯁꯦ꯫ ꯅꯅꯥꯎꯁꯦ ꯂꯩꯇꯥꯗ꯭ꯔꯦ꯫" ꯈꯨꯗꯥꯡ ꯄꯥꯏꯗꯨꯅ ꯆꯤꯡꯂꯒ ꯃꯪ ꯑꯗꯨꯕꯨ ꯌꯦꯡꯉꯛꯏ꯫ ꯁꯣꯂꯔ ꯂꯥꯏꯠ ꯂꯥꯞꯇꯛ ꯂꯥꯞꯇꯛꯅ ꯊꯥꯟꯕꯅ ꯍꯅꯨꯕꯤ ꯑꯗꯨꯅ ꯆꯠꯂꯤꯕꯗꯨ ꯎꯏ꯫ "ꯍꯅꯨꯕꯤꯁꯤꯔꯣ ꯌꯦꯡꯁꯤ ꯍꯥꯏꯔꯤꯗꯨꯕꯣ?" "ꯑꯁ, ꯇꯥꯗ, ꯉꯥꯏꯍꯥꯛꯇ ꯌꯦꯡꯕꯤꯌꯨꯕ꯫" ꯁꯥꯏꯀꯜ ꯊꯧꯔꯛꯄ ꯑꯉꯥꯡ ꯅꯨꯄꯥ ꯃꯆꯥ ꯑꯗꯨꯁꯨ ꯌꯦꯡꯅꯤꯡꯕꯅ ꯌꯦꯡꯉꯤ꯫ ꯍꯅꯨꯕꯤꯗꯨ ꯁꯦꯀꯧ ꯁꯦꯀꯧ ꯆꯠꯂꯝꯕꯗꯒꯤ ꯁꯨꯝ ꯁꯨꯝ ꯋꯥꯡꯈꯠꯂꯛꯄꯗꯧꯅ ꯇꯧꯏ꯫ ꯏꯁꯣꯟ ꯁꯣꯜꯂꯝꯕꯗꯨ ꯄꯥꯡꯒꯜ ꯀꯜꯂꯕ ꯑꯀꯤꯕ ꯁꯛꯐꯝ ꯑꯃ ꯑꯣꯜꯂꯒ ꯑꯁꯤꯕꯨꯡ ꯑꯗꯨꯒꯤ ꯃꯊꯛꯇ ꯀꯣꯏꯆꯠ ꯆꯠꯂꯤ꯫ "ꯑꯁꯤꯕꯨ ꯃꯤꯔ ꯂꯥꯏꯔ? ꯑꯩꯁꯨ ꯈꯪꯗꯦ꯫" ꯅꯨꯄꯥ ꯃꯆꯥ ꯑꯗꯨꯗꯤ ꯀꯤꯖꯕꯅ ꯑꯍꯜ ꯑꯅꯤꯗꯨꯒꯤ ꯀꯥꯔꯛꯇ ꯇꯥꯁꯤꯜꯂꯒ ꯂꯩ꯫ ꯑꯃꯨꯕ ꯃꯤꯔ ꯂꯥꯏꯔ ꯈꯪꯗꯕ ꯑꯗꯨ ꯃꯪꯒꯤ ꯂꯤꯊꯣꯛ ꯂꯤꯁꯤꯟ ꯌꯥꯕ ꯑꯗꯨꯁꯨ ꯁꯠ ꯁꯠ ꯂꯤꯠꯂꯤ꯫ ꯃꯩ ꯉꯔꯪ ꯉꯔꯪ ꯆꯥꯛꯄꯣꯏ ꯀꯩꯕꯣꯏ ꯎꯔꯛꯏ꯫ ꯃꯤ ꯑꯃ ꯄꯣꯠꯂꯣꯏꯕꯒꯤ ꯃꯑꯣꯡꯅꯤ ꯇꯧꯔꯤꯕ ꯑꯗꯨ, ꯑꯗꯨꯒ ꯍꯧꯅ ꯂꯥꯎꯔꯛꯏ꯫ ꯅꯣꯡ ꯈꯥꯛꯂꯛꯄꯗꯨꯒ ꯌꯦꯡꯂꯤꯕ ꯑꯍꯨꯝꯗꯨ ꯈꯪꯄ꯭ꯔꯦꯛ ꯈꯪꯉꯤ꯫ ꯋꯥꯔꯤ ꯂꯤꯔꯤꯕ ꯅꯨꯄꯤ ꯑꯗꯨꯒꯤ ꯃꯅꯥꯛꯇ ꯂꯩꯕ ꯂꯦꯝꯕꯁꯨ ꯈꯪꯉꯤ꯫ ꯅꯨꯄꯥ ꯑꯗꯨꯅ, "ꯂꯤꯕꯒꯤ ꯂꯣꯏꯕ ꯈꯝꯕ ꯅꯥꯏꯔꯣꯏ꯫ ꯑꯗꯨꯅ ꯃꯍꯥꯛꯅ ꯍꯥꯟꯅ ꯂꯩꯔꯝꯕ ꯈꯨꯟ ꯑꯗꯨꯒꯤ ꯃꯃꯤꯡ ꯍꯥꯏꯔꯒꯦ꯫ ꯅꯈꯣꯏ ꯑꯗꯨꯗ ꯑꯣꯏꯅ ꯆꯠꯂꯨ꯫" ꯃꯇꯩ ꯃꯅꯥꯎ ꯑꯅꯤꯁꯤꯅ ꯇꯥꯛꯂꯛꯂꯤꯕ ꯃꯐꯝ ꯑꯁꯤ ꯑꯌꯤꯡꯕꯤꯅ ꯍꯧꯖꯤꯛ ꯂꯩꯔꯤꯕ ꯂꯝ ꯑꯁꯤꯒ ꯁꯨꯞꯅꯇꯒꯤ ꯀꯤꯂꯣꯃꯤꯇꯔ 8 ꯈꯛꯇꯅꯤ ꯂꯥꯞꯅꯔꯤꯕ꯫ ꯃꯈꯣꯏꯅ ꯇꯣꯏꯅ ꯆꯠꯇꯨꯅꯇ ꯂꯩꯔꯕ ꯈꯨꯡꯒꯪ ꯑꯃꯅꯤ꯫